ꯅꯨꯃꯤꯠ ꯑꯁꯤꯅ ꯂꯥꯛꯄꯗ ꯅꯤꯉꯣꯜ ꯄꯨꯝꯅꯃꯛ ꯑꯃꯗꯤ ꯌꯨꯝ ꯈꯨꯗꯤꯡꯃꯛ ꯍꯔꯥꯎ ꯇꯌꯥꯝꯅ, ꯅꯥꯗ ꯌꯦꯛꯇꯅ, ꯋꯥꯠꯇ ꯄꯥꯗꯅ, ꯅꯨꯡꯉꯥꯏ ꯌꯥꯏꯐꯅ ꯄꯥꯟꯕ ꯑꯣꯏꯔꯁꯅꯨ꯫ ꯑꯩ ꯅꯥꯎꯄꯤꯅꯦ ꯁꯤꯅ꯫ ꯐꯖꯩꯌꯦ꯫ ꯄꯥꯔꯂꯔ ꯀꯦꯔꯦꯔꯥ? ꯄꯨꯡ ꯀꯌꯥ ꯀꯌꯥ ꯆꯪꯕ ꯀꯦꯕꯗ? ꯑꯁ, ꯑꯩꯗꯤ ꯄꯨꯡ 7ꯇꯩꯅꯤ ꯀꯦꯔꯤꯁꯦ꯫ ꯑꯩꯗꯤ ꯑꯍꯤꯡꯒ ꯇꯨꯝ ꯌꯥꯗꯦ, ꯄꯨꯛ ꯁꯨꯃꯥꯏꯅ ꯑꯦꯟꯖꯥꯏꯝ ꯑꯃ ꯆꯤ ꯂꯥꯎ꯫ ꯐꯖꯔꯦ, ꯐꯖꯔꯦ꯫ ꯑꯃ ꯕꯣꯔ ꯑꯃ ꯐꯪꯖꯔꯣ꯫ ꯃꯌꯥꯝ, ꯑꯩꯈꯣꯏꯁꯦ, ꯑꯩꯈꯣꯏ ꯏꯆꯤꯟ ꯏꯅꯥꯎ ꯃꯌꯥꯝ ꯄꯨꯜꯂꯤꯉꯩꯁꯤꯗ ꯉꯁꯤꯁꯦ ꯂꯝ ꯀꯩꯅꯣꯝꯇ ꯌꯦꯡꯕ ꯆꯠꯁꯦꯅ ꯊꯣꯛꯂꯛꯏ꯫ ꯃꯤ ꯆꯪꯗꯤ ꯆꯪꯅꯩꯌꯦ꯫ ꯆꯪꯉꯝꯒꯅꯤ꯫ ꯌꯥꯝ ꯃꯥꯜꯂꯦ꯫ ꯑꯩꯈꯣꯏꯒꯤꯗꯃꯛꯇ ꯁ꯭ꯋꯥꯒꯇꯝ ꯇꯧꯅꯕ ꯂꯩꯕꯅꯤ꯫ ꯃꯥ ꯃꯁꯛꯁꯤ꯫ ꯇꯤꯀꯦꯠ ꯀꯛꯄꯅꯦ꯫ ꯃꯤ ꯂꯩꯇꯦꯗ꯫ ꯂꯩꯇꯦ, ꯀꯥꯎꯟꯇꯔ ꯂꯣꯜꯂꯦ꯫ ꯍꯦ ꯒꯥꯏꯁ, ꯃꯐꯝꯗꯣ ꯌꯧꯖꯔꯦ꯫ ꯑꯩꯈꯣꯏꯅ ꯂꯥꯛꯆꯔꯤꯁꯦ ꯃꯌꯥꯝ ꯎꯕꯗ ꯈꯪꯕꯤꯔꯝꯂꯅꯤ, ꯈꯣꯡꯖꯣꯝ ꯋꯥꯔ ꯃꯦꯃꯣꯔꯤꯌꯦꯜ ꯀꯝꯄ꯭ꯂꯦꯛꯁꯇꯅꯦ꯫ ꯃꯤꯁꯨ ꯈꯔꯗꯤ ꯂꯩꯅꯔꯝꯃꯦ꯫ ꯑꯗꯣ ꯑꯩꯗꯤ ꯑꯍꯥꯟꯕ ꯂꯥꯛꯄꯅꯦ꯫ ꯑꯗꯣ ꯍꯧꯖꯤꯛ ꯌꯦꯡꯃꯤꯟꯅꯔꯁꯦ꯫ I'm a pretty boss who gon' your brain waste. I'm a freak in the sheets, but I got class. I'ma grab an ass if you want it. ꯀꯩ ꯆꯥꯏꯅꯣ? ꯁꯤꯡꯖꯨ ꯆꯥꯗꯣꯏꯕ, ꯁꯤꯡꯖꯨ꯫ ꯉꯥꯜꯂꯤꯉꯩꯁꯤꯗ ꯑꯥꯗ ꯐꯣꯇꯣ ꯚꯤꯗꯤꯑꯣ ꯈꯔ ꯇꯧꯍꯧꯁꯦ ꯍꯥꯏꯔꯒ꯫ ꯃꯤꯁꯦ ꯈꯔ ꯔꯤꯐ꯭ꯔꯦꯁ ꯑꯣꯏꯍꯟꯁꯦ꯫ ꯆꯤꯞꯁ ꯑꯃꯒ ꯂꯧꯔꯁꯦ꯫ ꯌꯥꯅꯤ, ꯌꯥꯅꯤ, ꯑꯗꯨ ꯌꯥꯔꯅꯤ꯫ ꯆꯤꯞꯁꯇꯤ ꯀꯩꯗꯧꯗꯣꯏꯕ? ꯑꯩꯗꯤ ꯑꯃꯨꯜ ꯀꯨꯜ ꯑꯣꯏꯅ ꯊꯛꯅꯤꯡꯉꯦ꯫ ꯁꯤ ꯀꯩꯅꯣ ꯄꯤꯡꯁꯦ? ꯂꯤꯆꯤꯒꯤ ꯀꯩꯅꯣꯅꯦ꯫ ꯑꯣ, ꯍꯥꯎꯅꯤꯌꯦ꯫ ꯍꯥꯎꯕ꯭ꯔꯣ? ꯍꯥꯎꯋꯦ꯫ ꯍꯥꯎꯋꯦ, ꯂꯥꯎ, ꯆꯥꯔꯣ꯫ ꯌꯥꯝ ꯍꯥꯎꯋꯦ꯫ ꯌꯨꯝꯗꯩ ꯇꯞꯇꯥꯏ ꯑꯃꯨꯛ ꯆꯥꯔ ꯂꯥꯛꯑꯦ꯫ ꯁꯤꯡꯖꯨ ꯑꯃꯨꯛ ꯆꯥꯔꯦ꯫ ꯅꯥꯀꯟ ꯑꯃꯗ ꯆꯥꯔꯒꯦ, ꯁꯣꯝꯗꯅ ꯉꯁꯥꯏꯒꯤ꯫ ꯍꯥꯎꯋꯦ ꯌꯥꯝꯅ꯫ ꯃꯁꯤ ꯀꯩꯅꯣ ꯍꯥꯏꯕꯗ ꯕꯦꯕꯦ ꯍꯥꯏꯗꯣꯏꯔꯥ, ꯊꯥꯏꯅ? ꯚꯤꯞ ꯍꯥꯏꯗꯣꯏꯔꯥ, ꯕꯦꯕꯦ ꯍꯥꯏꯗꯣꯏꯔꯥ? ꯕꯦꯕꯦ ꯍꯥꯏꯗꯣꯏ ꯃꯥꯜꯂꯦ꯫ ꯐ꯭ꯔꯦꯁ ꯂꯤꯆꯤ꯫ ꯂꯤꯆꯤꯅ ꯁꯥꯕꯅꯤ ꯃꯌꯥꯝ꯫ ꯌꯥꯝ ꯍꯥꯎꯈ꯭ꯔꯦ꯫ ꯌꯥꯝ ꯍꯛꯆꯥꯡ ꯐ꯭ꯔꯦꯁ ꯑꯣꯏꯈ꯭ꯔꯦ꯫ ꯆꯦ ꯕꯤꯗ꯭ꯌꯥꯊꯣꯏ ꯅꯉꯣꯟꯗ ꯀꯃꯦꯟ ꯄꯤꯔꯛꯑꯦ ꯊꯥꯒꯠꯄꯗ꯫ ꯈꯔ ꯀꯟꯅ ꯍꯥꯏꯔꯛꯑꯣ, ꯀꯩ ꯍꯥꯏꯅꯣ? ꯆꯦ ꯕꯤꯗ꯭ꯌꯥꯊꯣꯏꯗꯣ ꯑꯩꯉꯣꯟꯗꯅꯦ ꯀꯃꯦꯟ ꯄꯤꯔꯛꯑꯦ ꯍꯥꯏꯕ꯫ ꯀꯩ ꯍꯥꯏꯔꯛꯏꯕ? ꯍꯦꯄꯤ ꯅꯤꯉꯣꯜ ꯆꯥꯛꯀꯧꯕ ꯃꯤꯔꯥ, ꯗꯤꯌꯔ, ꯍꯦꯄꯤ ꯅꯤꯉꯣꯜ ꯆꯥꯛꯀꯧꯕ ꯗꯤꯌꯔ ꯃꯤꯔꯥ꯫ ꯑꯣ, ꯕꯤꯗ꯭ꯌꯥꯊꯣꯏꯅ ꯑꯩꯈꯣꯏ ꯃꯤꯔꯥꯗ ꯀꯃꯦꯟ ꯄꯤꯔꯛꯑꯦ, ꯑꯗꯨꯒꯤ ꯍꯔꯥꯎꯔꯤꯕ꯫ ꯍꯥꯎꯋꯦ꯫ ꯌꯥꯝ ꯍꯥꯎꯋꯦ꯫ ꯉꯝꯒꯗ꯭ꯔꯣ, ꯀꯦꯃꯦꯔꯥꯃꯦꯟ? ꯀꯥꯕ꯫ ꯍꯤꯁ꯫ ꯁꯤ ꯃꯐꯝꯁꯦ ꯌꯥꯝ ꯂꯥꯛꯅꯤꯡꯕ ꯀꯨꯏꯔꯕꯅꯦ꯫ ꯉꯁꯤ ꯆꯥꯛꯀꯧꯕ ꯅꯨꯃꯤꯠꯇ ꯂꯥꯛꯄ ꯐꯪꯉꯦ꯫ ꯀꯥꯕꯤꯁꯤ, ꯀꯥꯕꯤꯁꯤ꯫ ꯆꯦꯟꯈꯠꯂꯨꯅꯦ꯫ ꯈꯣꯡꯅ ꯆꯦꯟ ꯌꯥꯗꯦ꯫ ꯉꯝꯅꯤ ꯍꯥꯏ ꯀꯥꯔꯛꯈꯤꯕ ꯅꯠꯇ꯭ꯔꯥ? ꯈꯟꯈꯤꯕꯒꯤ ꯃꯇꯝꯗꯨꯗ꯫ ꯑꯗꯨꯅꯦ ꯉꯁꯥꯏ ꯃꯤ ꯍꯥꯏꯗꯨꯗꯤ꯫ ꯃꯊꯛꯁꯤꯗꯤ ꯊꯣꯡ ꯂꯣꯜꯂꯝꯃꯦ꯫ ꯑꯗꯨꯕꯨ ꯁꯨꯃꯥꯏꯅ ꯍꯥꯏꯐꯦꯠꯇꯤ ꯎꯕ ꯐꯪꯖꯔꯦ꯫ ꯀꯥꯞꯅꯔꯣ, ꯀꯥꯞꯅꯒꯗꯕ꯫ ꯂꯥꯁ ꯀꯥꯞꯄꯤꯒꯦ ꯇꯧꯔꯒ꯫ ꯆꯠꯂꯣ, ꯅꯣꯏꯕꯥꯅꯤ ꯂꯩꯔꯁꯨ ꯀꯥꯞꯄꯤꯒꯦ꯫ ꯆꯦꯆꯦ ꯍꯥꯟꯅ ꯀꯥꯞꯄꯤꯔꯣ, ꯑꯗꯨꯒ ꯑꯃꯨꯛ ꯂꯧꯔꯒꯦ꯫ ꯍꯩꯁ꯫ ꯀꯥꯞꯊꯔꯛꯇꯣꯏꯕ꯫ ꯅꯠꯇꯦꯍꯦ꯫ ꯀꯥꯞꯊꯒꯦ ꯍꯥꯏꯗꯤ ꯅꯦꯝꯍꯟꯒꯦ ꯍꯥꯏꯕ ꯅꯠꯇꯦ꯫ ꯆꯤꯡꯅꯦꯗꯣ ꯑꯣꯏꯍꯟꯕ꯫ Won't you take me home? Give me wings to fly. We can run away. Castle in the sky. ꯉꯁꯥꯏ ꯀꯥꯈꯠꯂꯛꯄ ꯂꯝꯕꯤꯗꯨꯗꯤ ꯀꯨꯝꯕ ꯉꯝꯃꯔꯣꯏ, ꯑꯗꯨꯅ ꯑꯁꯝꯕ ꯂꯝꯕꯤ ꯑꯃ ꯂꯩꯔꯝꯃꯦ, ꯖꯪꯒꯜ ꯑꯃ꯫ ꯁꯤꯗꯩ ꯀꯨꯝꯃꯒꯦ꯫ ꯂꯝꯕꯤ ꯂꯩꯗꯤ ꯂꯩꯀꯣ꯫ ꯂꯩꯌꯦ ꯃꯤ꯫ ꯀꯨꯝꯃꯣ ꯑꯗꯨꯗꯤ ꯌꯦꯡꯒꯦ, ꯅꯪ ꯍꯥꯟꯅ ꯀꯨꯝꯃꯣ꯫ ꯁꯥꯕꯥꯁ! ꯑꯝꯇꯪ ꯀꯥꯞꯄꯤꯒꯦ꯫ ꯌꯥꯔꯦ, ꯆꯠꯂꯣ, ꯀꯨꯝꯃꯣ꯫ ꯂꯝꯕꯤ ꯇꯥꯛꯑꯣ ꯅꯪ꯫ ꯑꯗꯥꯏ ꯌꯧꯔꯀꯥꯟꯗ ꯀꯨꯝꯐꯝ ꯂꯩꯔꯝꯗ꯭ꯔꯗꯤꯀꯣ꯫ ꯁꯤꯗꯩ ꯆꯠꯂꯒ ꯁꯨꯝ ꯂꯝꯕꯤ ꯑꯃꯃꯨꯛ ꯇꯥꯈ꯭ꯔꯗꯤ ꯂꯝ ꯑꯃꯃꯨꯛ꯫ ꯖꯪꯒꯜꯅꯦ ꯁꯤꯗꯤ ꯄꯨꯔꯥ꯫ ꯌꯧꯔꯕꯣ? ꯑꯁ, ꯑꯩꯈꯣꯏ ꯃꯥ ꯍꯣꯏ, ꯏꯅꯥꯎꯄꯤ ꯍꯣꯏ, ꯆꯤꯆꯦ ꯍꯣꯏ, ꯃꯣꯏ ꯁꯤꯗ ꯂꯩ ꯂꯩꯔꯝꯃꯦ꯫ ꯑꯩꯈꯣꯏꯗꯤ ꯂꯝꯕꯤ ꯑꯣꯟꯅꯔꯕ ꯍꯥꯏꯔꯒ ꯆꯨꯝ ꯆꯨꯝꯃꯤꯖꯥꯠꯅꯤ꯫ ꯄꯥꯎꯅꯥ ꯕ꯭ꯔꯖꯕꯥꯁꯤꯒꯤ ꯃꯨꯔꯇꯤꯅꯤ꯫ ꯁꯦ, ꯀꯥꯞꯀꯗꯕ ꯊꯨꯅ ꯐꯝꯅꯔꯣ, ꯅꯨꯃꯤꯠ ꯇꯥꯔꯦ꯫ ꯇꯥꯔꯦ, ꯇꯣꯛꯆꯒꯤꯅꯤ꯫ ꯂꯥꯛꯑꯦ, ꯄꯣꯁꯤꯜꯂꯨ, ꯄꯣꯁꯤꯜꯂꯨ꯫ ꯌꯥꯝ ꯀꯥꯞꯄ ꯌꯥꯗꯦꯀꯣ꯫ ꯄꯣꯁꯤꯜꯂꯨ, ꯄꯣꯁꯤꯜꯂꯨ꯫ ꯌꯥꯔꯦ, ꯌꯥꯔꯦ꯫ ꯍꯧꯖꯤꯛ ꯆꯤꯡꯗꯒꯤ ꯀꯨꯝꯊꯕꯤꯔꯛꯂꯦ, ꯐꯣꯇꯣ ꯈꯔ ꯀꯥꯞꯄꯤꯔꯦ꯫ ꯑꯗꯨꯒ ꯉꯁꯥꯏꯒꯤ ꯊꯣꯡ, ꯃꯦꯟ ꯑꯣꯏꯔꯤꯕ ꯊꯣꯡꯗꯨꯗ ꯑꯃꯨꯛ ꯐꯣꯇꯣ ꯈꯔ ꯀꯥꯞꯀꯅꯤ꯫ ꯁꯨꯃꯥꯏꯅ ꯑꯝꯇ ꯀꯥꯞꯁꯤꯕ? ꯂꯝꯕꯤꯗꯔꯣ? ꯅꯠꯇꯦ, ꯁꯤ ꯎꯔꯒ ꯁꯤꯗꯒꯤ꯫ ꯌꯥꯏꯌꯦ꯫ ꯀꯥꯞꯁꯦ꯫ ꯏꯆꯥꯏ, ꯉꯥꯏꯈꯣ ꯍꯥꯏꯌꯣ꯫ ꯍꯧꯖꯤꯛ ꯐꯣꯇꯣ ꯁꯨꯠ ꯈꯔ ꯇꯧꯕꯤꯒꯅꯤ꯫ ꯑꯩ ꯃꯥꯡ ꯆꯪꯉꯒ ꯑꯩ ꯃꯥꯏꯁꯤꯗ꯫ ꯍꯧꯖꯤꯛ ꯐꯣꯇꯣ ꯁꯨꯠ ꯈꯔ ꯇꯧꯕꯤꯒꯅꯤ꯫ ꯅꯪ ꯀꯥꯞꯄꯔꯣꯏꯗ꯭ꯔꯣ? ꯐꯖꯗꯤ ꯅꯪ ꯀꯦꯃꯦꯔꯥ꯫ ꯌꯥꯔꯦ꯫ ꯑꯣ, ꯐꯖꯅ꯫ ꯐꯖꯅ꯫ ꯃꯥꯛꯁ ꯎꯞꯄꯕꯅꯤꯅ ꯈꯪꯗ꯭ꯔꯦ꯫ ꯁꯤꯗꯩ ꯂꯥꯛ꯫ ꯁꯤ ꯀꯣꯟꯅꯗ꯭ꯔꯦ꯫ ꯑꯩꯈꯣꯏ ꯃꯔꯤ ꯑꯃꯨꯛ ꯄꯨꯂꯞ ꯀꯥꯞꯄꯁꯤ ꯂꯥꯛꯑꯣ ꯌꯥꯔꯦ꯫ ꯏꯁꯤꯡ ꯎꯍꯟꯁꯦ꯫ ꯆꯦ, ꯑꯝꯇ ꯏꯁꯤꯡ ꯎꯍꯟꯁꯦ꯫ ꯃꯌꯥꯝꯁꯨ ꯀꯥꯞꯄꯤꯒꯦꯁꯦ ꯐꯣꯇꯣ꯫ ꯑꯝꯇ ꯀꯥꯞꯈꯤꯒꯦ꯫ ꯐꯣꯇꯣꯗꯣ ꯋꯥꯏꯖꯒꯦ꯫ ꯑꯁꯣꯝ ꯀꯣꯟꯅꯔꯒꯁꯨ ꯌꯥꯝ ꯑꯁꯤ ꯉꯥꯟꯕ꯭ꯔꯥ? ꯃꯣꯏꯒꯤ ꯁ꯭ꯄꯣꯠꯁꯦ ꯋꯥꯏ꯫ ꯀꯣꯟꯅꯔꯁꯤ ꯌꯥꯝꯅ ꯗꯤꯃꯥꯟ ꯂꯩꯕꯩ ꯋꯥꯅꯤꯅꯦ꯫ ꯌꯥꯝ ꯗꯤꯃꯥꯟ ꯂꯩꯈ꯭ꯔꯦ ꯍꯧꯖꯤꯛ꯫ ꯌꯥꯔꯦ, ꯌꯥꯔꯦ, ꯅꯣꯏ ꯑꯃꯨꯛ ꯂꯧꯖꯔꯣ꯫ ꯍꯧꯖꯤꯛ ꯑꯩꯗꯤ ꯅꯣꯛꯄꯅ ꯎꯄꯥꯏ ꯂꯩꯇꯦ꯫ ꯅꯨꯃꯤꯠꯁꯨ ꯇꯥꯁꯜꯂꯛꯑꯦ, ꯊꯣꯛꯂꯛꯄ ꯍꯧꯔꯛꯑꯦ꯫ ꯚꯤꯗꯤꯑꯣ ꯑꯁꯦ ꯌꯦꯡꯕꯤꯕꯒꯤꯗꯃꯛ thank you very much꯫ ꯃꯈꯥ ꯇꯥꯕ ꯅꯪ ꯍꯥꯏꯕꯤꯌꯣ꯫ ꯃꯈꯥ ꯇꯥꯕ ꯑꯩ ꯀꯩ ꯍꯥꯏꯗꯣꯏꯅꯣ? ꯅꯨꯡꯇꯤꯒꯤ ꯍꯥꯏ ꯂꯩꯔꯦ, ꯋꯥꯔꯦꯕ ꯑꯗꯣ ꯑꯩꯈꯣꯏꯁꯨ꯫ ꯑꯗꯣ ꯍꯟꯖꯟ ꯍꯟꯖꯟ ꯍꯥꯏꯗ꯭ꯔꯗꯤ ꯌꯥꯗꯦꯕ꯫ ꯍꯥꯏꯔꯛꯑꯣ꯫ ꯑꯧ, ꯆꯨꯝꯅ ꯑꯗꯨꯝ ꯊꯧꯕꯤꯌꯣ, ꯁꯣꯝꯒꯤ ꯊꯧꯕꯤꯒꯗꯕ꯫ ꯚꯤꯗꯤꯑꯣꯁꯨ ꯂꯥꯏꯛ ꯇꯧꯕꯤꯔꯝꯃꯣ, ꯑꯗꯩꯗꯤ ꯀꯃꯦꯟꯁꯨ ꯇꯧꯕꯤꯔꯝꯃꯣ꯫ ꯑꯇꯩꯗꯤ ꯍꯥꯏꯖꯔꯔꯣꯏꯒꯦ꯫ ꯑꯇꯩ ꯆꯦꯅꯦꯜꯁꯨ ꯁꯤꯌꯔ ꯇꯧꯕꯤꯔꯝꯃꯣ, ꯁꯕꯁꯀ꯭ꯔꯥꯏꯕ ꯇꯧꯕꯤꯔꯝꯃꯣ꯫ ꯍꯥꯏ, ꯑꯩꯈꯣꯏꯁꯨ ꯏꯀꯥꯏꯖꯩꯌꯦꯕ꯫ ꯐꯔꯦ, ꯑꯗꯨꯗꯤ ꯃꯌꯥꯝ, ꯕꯥꯏ ꯕꯥꯏ꯫ ꯌꯥꯝ ꯅꯨꯡꯉꯥꯏꯖꯔꯦ ꯃꯌꯥꯝ, ꯅꯨꯡꯉꯥꯏ ꯅꯨꯡꯉꯥꯏ ꯂꯩꯕꯤꯌꯣ꯫ ꯑꯗꯨꯒ ꯚꯤꯗꯤꯑꯣ ꯑꯁꯦ ꯂꯥꯏꯛ ꯇꯧꯕꯤꯌꯣ, ꯀꯃꯦꯟꯁꯨ ꯇꯧꯕꯤꯔꯝꯃꯣ꯫ ꯚꯤꯗꯤꯑꯣ ꯂꯣꯏ ꯐꯥꯎꯕꯤꯕꯒꯤꯗꯃꯛ thank you very much. ꯃꯊꯪꯒꯤ ꯚꯤꯗꯤꯑꯣ ꯊꯦꯡꯅꯔꯁꯦ ꯃꯌꯥꯝ꯫ Bye bye, take care. Won't you take me home and give me wings to fly? We can be alone in the castle in the sky. We can run.